ꯀꯨꯏꯔꯦ ꯗ꯭ꯔꯣꯌꯤꯡ ꯌꯦꯛꯇꯕ, ꯊꯥꯏꯅ ꯌꯥꯝ ꯌꯦꯛꯑꯝꯃꯦ, ꯑꯗꯣ ꯑꯩ ꯊꯥꯗꯣꯛꯈꯤꯕ꯫ ꯃꯥꯅ ꯌꯦꯛꯄꯁꯦ꯫ ꯑꯩ ꯃꯌꯥꯝꯒꯤ ꯕꯤꯠꯇ ꯑꯗꯨꯝ ꯊꯨꯅ ꯌꯦꯛꯁꯜꯂꯝꯃꯤ꯫ 30 ꯁꯦꯀꯦꯟꯗ ꯌꯦꯛꯈꯤꯕꯅꯦ꯫ ꯍꯣꯏ, ꯑꯩ 30 ꯁꯦꯀꯦꯟꯃꯛꯇꯤ ꯊꯥꯖꯗꯦ, ꯑꯩ 40 ꯁꯦꯀꯦꯟꯐꯥꯎꯒꯤ ꯃꯅꯨꯡꯗ ꯑꯩ ꯂꯣꯏꯁꯟꯅꯕ ꯑꯩ꯫ ꯒꯨꯝꯕ ꯄꯦꯟꯇꯤꯡ ꯀꯝꯄꯤꯇꯤꯁꯟꯒꯨꯝꯕ ꯂꯥꯛꯄ ꯈꯣꯠꯄ ꯂꯩꯔꯒꯗꯤ ꯑꯗꯨꯝ ꯍꯥꯏꯕꯤꯔꯛꯑꯣ ꯃꯌꯥꯝ, ꯑꯩ ꯑꯗꯨꯝ ꯁꯔꯨꯛ ꯌꯥꯖꯒꯦ꯫ ꯑꯩ ꯊꯋꯥꯏ ꯌꯥꯝ ꯌꯥꯎꯖꯩ ꯁꯤꯒꯨꯝꯕ ꯌꯦꯛꯄ ꯈꯣꯠꯄꯗ꯫ ꯊꯥꯖꯗ꯭ꯔꯒ ꯌꯦꯡꯉꯣ ꯌꯦꯛꯏꯁꯦ꯫ Oh my God! Wow! ꯀꯩꯅꯣ ꯅꯣꯠ ꯇꯧꯔꯝꯃꯤꯁꯦ? ꯅꯣꯠ ꯇꯧꯔꯝꯃꯤꯁꯦ ꯀꯩꯅꯣ? ꯌꯦꯛꯄꯅꯤꯗ ꯗ꯭ꯔꯣꯌꯤꯡ꯫ ꯉꯥꯏꯈꯣ, ꯂꯣꯏꯗ꯭ꯔꯤꯌꯦ, ꯉꯥꯏꯈꯣ꯫ ꯀꯩꯅꯣ ꯌꯥꯝꯅ ꯈꯔ ꯂꯨꯕ ꯑꯩꯒꯤꯁꯦ꯫ ꯁꯤꯅꯦꯕꯀꯣ꯫ ꯍꯧꯖꯤꯛ ꯂꯥꯛꯀꯦ꯫ ꯉꯁꯤ ꯑꯁꯤ ꯑꯩꯈꯣꯏ ꯃꯍꯥꯕꯤ ꯈꯨꯡꯒꯪꯒꯤ ꯑꯣꯏꯅ ꯑꯉꯥꯡꯁꯤꯡꯒꯤ ꯑꯣꯏꯕ ꯄꯦꯟꯇꯤꯡ ꯀꯝꯄꯤꯇꯤꯁꯟ ꯑꯃ ꯄꯥꯡꯊꯣꯛꯆꯕꯅꯤ꯫ ꯄꯦꯟꯇꯤꯡ ꯀꯝꯄꯤꯇꯤꯁꯟ ꯑꯁꯤ ꯑꯩꯈꯣꯏꯅ ꯄꯥꯡꯊꯣꯛꯂꯤꯕꯁꯤꯒꯤ ꯃꯔꯝ ꯑꯁꯤ ꯀꯩꯅꯣꯅꯤ, ꯑꯩꯈꯣꯏꯒꯤ ꯍꯧꯖꯤꯛ ꯏꯔꯥꯡꯅ ꯃꯔꯝ ꯑꯣꯏꯔꯒ ꯑꯋꯥ ꯑꯅꯥ ꯇꯥꯔꯕ, ꯍꯥꯏꯗꯤ ꯑꯉꯥꯡꯁꯦ ꯁꯥꯟꯅꯐꯝ ꯂꯥꯛꯐꯝ ꯈꯪꯗꯅ, ꯑꯗꯒꯤ ꯂꯥꯏꯔꯤꯛ ꯇꯝꯃꯦ ꯇꯝꯐꯝ ꯈꯪꯗꯅ ꯂꯩꯔꯛꯏꯁꯦ ꯀꯨꯏꯁꯜꯂꯛꯑꯦ꯫ ꯑꯗꯨꯅ ꯃꯌꯥꯝ, ꯍꯥꯏꯗꯤ ꯑꯉꯥꯡꯁꯤꯡꯁꯤꯒꯤ ꯋꯥꯈꯜ ꯉꯥꯛꯇꯪꯗ ꯑꯣꯏꯔꯁꯨ ꯗꯥꯏꯚꯔꯠ ꯇꯧꯕ ꯑꯣꯏꯅ ꯑꯩꯈꯣꯏꯅ ꯄꯦꯟꯇꯤꯡ ꯀꯝꯄꯤꯇꯤꯁꯟ ꯄꯥꯡꯊꯣꯛꯆꯕꯅꯤ꯫ ꯑꯩꯈꯣꯏꯒꯤ ꯄꯦꯟꯇꯤꯡ ꯀꯝꯄꯤꯇꯤꯁꯟ ꯑꯁꯤ ꯑꯩꯈꯣꯏ ꯌꯨꯠꯁꯤꯡꯅ ꯃꯥꯟꯅꯔꯒ, ꯃꯍꯥꯕꯤ ꯈꯨꯡꯒꯪꯒꯤ ꯌꯨꯠꯁꯤꯡꯅ ꯃꯥꯟꯅꯔꯒ ꯁꯤꯟꯖꯕꯅꯤ꯫ ꯉꯁꯤ ꯑꯩꯈꯣꯏ ꯃꯍꯥꯕꯤ ꯈꯨꯡꯒꯪꯒꯤ ꯑꯣꯏꯅꯀꯣ, ꯑꯉꯥꯡ ꯃꯌꯥꯝꯁꯨ ꯃꯃꯥꯡꯗ ꯑꯗꯨꯝ ꯂꯦꯡꯁꯤꯜꯂꯒ ꯂꯩꯔꯦ꯫ ꯑꯗꯣ ꯃꯌꯥꯝ, ꯑꯩꯈꯣꯏꯒꯤ ꯁꯤꯒꯤ ꯈꯨꯡꯒꯪꯁꯤꯒꯤ ꯑꯣꯏꯅ ꯅꯍꯥꯁꯤꯡꯅ ꯄꯥꯏꯈꯠꯂꯛꯂꯤꯕ ꯏꯅꯤꯁꯤꯌꯦꯇꯤꯞ ꯑꯁꯦ ꯁꯣꯝꯒꯤ ꯊꯃꯣꯏꯗ, ꯍꯥꯏꯗꯤ ꯃꯥꯏ ꯄꯥꯛꯑꯦꯅ ꯈꯟꯕꯤꯕ꯭ꯔꯥ, ꯅꯠꯇ꯭ꯔꯒꯅ ꯄꯥꯛꯇꯦꯅ ꯈꯟꯕꯤꯕ꯭ꯔꯥ? ꯑꯝꯇꯪ ꯍꯥꯏꯕꯤꯌꯨ꯫ ꯍꯣꯏ, ꯉꯁꯤ ꯑꯩꯈꯣꯏ ꯃꯍꯥꯕꯤꯒꯤ ꯑꯩꯈꯣꯏ ꯌꯨꯠ ꯀꯥꯡꯕꯨꯅ ꯈꯨꯠꯁꯝꯅꯔꯒ ꯑꯩꯈꯣꯏ ꯉꯁꯤ ꯄꯦꯟꯇꯤꯡ ꯀꯝꯄꯤꯇꯤꯁꯟ ꯑꯃ ꯁꯤꯟꯖꯕꯅꯦ꯫ ꯑꯗꯣ ꯑꯩꯈꯣꯏ ꯑꯉꯥꯡꯁꯦ ꯊꯥꯖꯗꯅ ꯑꯗꯨꯝ ꯆꯥꯎꯔꯥꯛꯄ ꯑꯗꯨꯝ ꯑꯩꯈꯣꯏ ꯈꯨꯟꯗ ꯂꯩꯕ ꯑꯉꯥꯡꯈꯩꯗꯤ ꯊꯣꯛꯆꯔꯦ꯫ ꯑꯗꯣ ꯍꯣꯏ, ꯑꯩꯈꯣꯏ ꯍꯧꯖꯤꯛ ꯑꯩꯈꯣꯏ ꯍꯧꯔꯛꯇ ꯉꯥꯏꯔꯤ꯫ ꯑꯗꯣ ꯑꯩꯈꯣꯏ ꯑꯗꯨꯝ ꯃꯥꯏ ꯄꯥꯛꯑꯦ ꯍꯥꯏꯅꯗꯤ ꯂꯧꯕ ꯌꯥꯗꯦ꯫ ꯑꯩꯈꯣꯏ ꯃꯈꯥ ꯇꯥꯕ ꯁ꯭ꯇꯦꯞ ꯃꯌꯥꯝ ꯑꯩꯈꯣꯏ ꯇꯧꯒꯦꯅꯁꯨ ꯈꯜꯂꯤ꯫ ꯁꯤꯗꯒꯤ ꯍꯦꯟꯕ ꯑꯩꯈꯣꯏ ꯀ꯭ꯋꯤꯖ ꯀꯝꯄꯤꯇꯤꯁꯟ, ꯑꯩꯈꯣꯏ ꯑꯗꯨꯝ ꯄꯣꯏꯝ ꯔꯤꯁꯤꯇꯦꯁꯟ ꯀꯝꯄꯤꯇꯤꯁꯟ ꯑꯩꯈꯣꯏ ꯃꯌꯥꯝ ꯁꯤꯟꯖꯒꯦ ꯈꯟꯖꯔꯤ꯫ ꯑꯗꯨꯅ ꯁꯨꯃꯥꯏꯅ ꯑꯩꯈꯣꯏ ꯌꯨꯠ ꯃꯌꯥꯝꯒ ꯈꯨꯠꯁꯝꯅꯔꯒ ꯇꯧꯕꯁꯦ ꯑꯩꯈꯣꯏꯗꯁꯨ ꯂꯤꯡꯖꯦꯜ ꯑꯃ, ꯃꯥꯟꯅꯕ ꯑꯃ ꯌꯥꯝ ꯗꯔꯀꯥꯔ ꯑꯣꯏ꯫ ꯑꯗꯨꯒ ꯃꯇꯨꯡ ꯇꯥꯔꯛꯄꯗꯁꯨ ꯑꯩꯈꯣꯏ ꯁꯤꯗꯒꯤ ꯍꯦꯟꯅ ꯃꯑꯣꯡ ꯇꯥꯅ ꯑꯩꯈꯣꯏ ꯁꯤꯟꯒꯦꯅ ꯈꯟꯖꯩ꯫ ꯏꯅꯤꯁꯤꯌꯦꯇꯤꯞꯁꯦ ꯑꯩꯈꯣꯏ ꯑꯗꯨꯝ ꯌꯥꯔꯒꯗꯤ ꯑꯩꯈꯣꯏ ꯊꯥ ꯈꯨꯗꯤꯡꯒꯤ ꯑꯩꯈꯣꯏ ꯑꯗꯨꯝ ꯑꯉꯥꯡꯁꯤꯡꯒꯤ ꯑꯣꯏꯕ, ꯑꯍꯟꯒꯤ ꯑꯣꯏꯔꯁꯨ ꯑꯗꯨꯝ ꯁꯦꯅꯤꯌꯔꯒꯤꯁꯨ ꯑꯩꯈꯣꯏ ꯑꯗꯨꯝ ꯁꯤꯟꯒꯦꯅ ꯈꯜꯂꯦ꯫ ꯑꯩꯈꯣꯏ ꯌꯥꯝ ꯅꯨꯡꯉꯥꯏ, ꯍꯥꯏꯗꯤ ꯃꯇꯝ ꯀꯨꯏꯅ ꯏꯔꯥꯡ ꯇꯧꯔ ꯂꯩꯔꯒ ꯑꯉꯥꯡꯁꯦ ꯍꯥꯏꯗꯤ ꯃꯣꯏꯒꯤ ꯋꯥꯈꯜ ꯃꯥꯏꯟꯗ ꯁꯨꯝ ꯂꯥꯟꯒꯤ ꯋꯥꯈꯜꯗ ꯈꯜ ꯂꯩꯔꯕꯅꯤꯅ ꯑꯉꯥꯡꯒꯤ ꯋꯥꯈꯜꯁꯨ ꯑꯩꯈꯣꯏ ꯗꯥꯏꯚꯔꯠ ꯇꯧꯅꯕꯀꯣ ꯈꯤꯇꯪ ꯁꯨꯃꯥꯏꯅ ꯇꯧꯕꯁꯦ ꯑꯗꯨꯝ ꯌꯥꯝ ꯅꯨꯡꯉꯥꯏ꯫ ꯑꯗꯣ ꯑꯗꯨꯝ ꯃꯈꯥ ꯇꯥꯅ ꯁꯤꯗꯒꯤ ꯍꯦꯟꯅꯁꯨ ꯇꯧꯔꯛꯀꯅꯤ꯫ ꯑꯗꯣ ꯑꯉꯥꯡꯈꯩꯁꯦ ꯍꯥꯏꯗꯤ ꯂꯩꯀꯥꯏ ꯂꯩꯀꯥꯏꯗꯒꯤ, ꯂꯩꯀꯥꯏ ꯈꯨꯡꯒꯪꯗꯒꯤ ꯍꯧꯔꯒ ꯑꯩꯈꯣꯏ ꯃꯈꯣꯏꯁꯦ ꯄꯨꯊꯣꯛꯄꯤꯕꯒꯤ ꯍꯥꯏꯗꯤ ꯃꯈꯣꯏꯗ ꯀꯝꯄꯤꯇꯤꯁꯟꯒꯤ ꯋꯥꯈꯜ ꯂꯩꯍꯟꯕꯁꯦ ꯑꯩꯈꯣꯏ ꯌꯥꯝ ꯐꯩ꯫ ꯑꯗꯨꯅ ꯌꯥꯔꯒꯗꯤ ꯑꯩꯈꯣꯏ ꯑꯗꯨꯝ ꯍꯦꯟꯅ ꯁꯤꯗꯒꯤ ꯍꯦꯟꯅ ꯇꯧꯔꯛꯀꯅꯤ꯫ ꯄ꯭ꯔꯤꯇꯤ ꯍꯥꯏꯌꯣ꯫ ꯍꯥꯏꯌꯣ꯫ ꯌꯥꯔꯝꯃꯣ, ꯄ꯭ꯔꯤꯇꯤ ꯍꯥꯏꯖꯔꯝꯃꯣ꯫ ꯑꯩꯈꯣꯏ ꯑꯉꯥꯡꯁꯤꯡꯒꯤ ꯑꯩꯈꯣꯏꯒꯤ ꯄ꯭ꯔꯤ ꯅꯔꯁꯔꯤꯗꯒꯤꯅ ꯀ꯭ꯂꯥꯁ 1 ꯐꯥꯎꯒꯤꯗꯤ ꯌꯦꯛꯄ ꯍꯧꯔꯦ ꯍꯧꯖꯤꯛ꯫ ꯌꯦꯛꯄ ꯍꯧꯅꯔꯦ ꯍꯧꯖꯤꯛ꯫ ꯇꯞꯅ ꯑꯗꯨꯝ ꯌꯦꯛꯎꯀꯣ, ꯇꯞꯅ ꯑꯗꯨꯝ ꯌꯦꯛꯎ ꯌꯥꯅꯤ꯫ ꯀꯩꯅꯣ ꯅꯪꯅ ꯌꯦꯛꯇꯣꯏꯁꯦ? ꯁꯤꯅꯔꯤ? ꯅꯪꯗꯤ ꯀꯩ ꯌꯦꯛꯇꯣꯏꯅꯣ? ꯁꯤꯅꯔꯤ? ꯅꯪꯗꯤ? ꯁꯤꯅꯔꯤ ꯌꯦꯛꯇꯣꯏꯔꯥ? ꯅꯪꯗꯤ? ꯅꯪ ꯀꯩ ꯌꯦꯛꯇꯣꯏꯅꯣ? ꯍꯥꯎꯁ꯫ ꯗ꯭ꯔꯣꯌꯤꯡꯅ ꯁꯤꯅꯔ ꯂꯩꯔꯝꯅꯤꯀꯣ? ꯗ꯭ꯔꯣꯌꯤꯡꯅꯗꯤ ꯁꯤꯅꯔ ꯂꯩ꯫ ꯀꯩꯅꯣ ꯅꯪ ꯌꯦꯛꯏꯁꯦ ꯁꯤꯅꯔꯤꯔꯥ? ꯆꯥꯕꯒꯤ꯫ ꯀꯩꯅꯣ ꯅꯪ ꯌꯦꯛꯇꯣꯏꯁꯦ? ꯅꯪꯗꯤ ꯁꯤꯅꯔꯤꯔꯥ? ꯍꯥ? ꯌꯦꯛꯅꯤꯡꯗꯤꯌꯦ? ꯑꯣ, ꯔꯦꯅꯤ ꯗꯦ꯫ ꯒꯨꯗ꯫ ꯍꯧꯖꯤꯛ ꯑꯉꯥꯡꯈꯩꯁꯦ ꯑꯌꯥꯝꯕꯅ ꯂꯣꯏꯁꯟꯅꯔꯛꯑꯦ꯫ ꯁꯤꯅꯔꯤꯅ ꯑꯌꯥꯝꯕ ꯌꯦꯛꯑꯦ꯫ ꯍꯥꯏꯗꯤ ꯑꯩꯈꯣꯏꯅ ꯊꯤꯝ ꯑꯃ ꯁꯤ ꯌꯦꯛꯇ ꯌꯥꯗꯦ ꯍꯥꯏꯕꯗꯣ ꯄꯤꯊꯣꯛꯇꯦꯕꯀꯣ꯫ ꯃꯣꯏꯅ ꯑꯄꯥꯝ ꯑꯄꯥꯝꯕ ꯍꯩꯖ ꯍꯩꯖꯕꯗꯣ ꯑꯗꯨꯅꯤ ꯌꯦꯛꯍꯜꯂꯤꯁꯦ ꯑꯩꯈꯣꯏꯅ꯫ ꯃꯣꯏ ꯔꯤꯐ꯭ꯔꯦꯁꯃꯦꯟ ꯇꯥꯏꯝ ꯑꯣꯏꯔꯦ, ꯑꯉꯥꯡꯈꯩꯒꯤ ꯔꯤꯐ꯭ꯔꯦꯁꯃꯦꯟꯒꯤ ꯑꯆꯥꯄꯣꯠ ꯀꯟꯅ ꯌꯦꯜꯂꯤ ꯍꯧꯖꯤꯛ ꯃꯔꯛꯁꯤꯗ꯫ ꯍꯧꯖꯤꯛ ꯑꯩꯈꯣꯏꯒꯤ ꯄꯦꯟꯇꯤꯡ ꯀꯝꯄꯤꯇꯤꯁꯟꯁꯤ ꯂꯣꯏꯁꯤꯟꯖꯔꯦ꯫ ꯑꯗꯨꯅ ꯂꯣꯏꯁꯤꯜꯂꯛꯄꯒ ꯆꯨꯡ ꯂꯣꯏꯅꯅ ꯑꯩꯈꯣꯏꯒꯤ ꯂꯥꯛꯏꯕ ꯄꯦꯔꯦꯟꯁꯁꯤꯡꯁꯤꯗꯒꯤ ꯑꯃꯅꯤ ꯃꯔꯛꯇꯒꯤ ꯈꯟꯒꯠꯂꯒ ꯑꯩꯈꯣꯏ ꯋꯥꯍꯪ ꯈꯔꯗꯪ ꯍꯪꯖꯒꯦ, ꯍꯪꯖꯅꯕꯒꯤ ꯇꯥꯟꯖꯥꯗꯨ ꯂꯧꯖꯒꯦ꯫ ꯑꯩꯈꯣꯏꯒꯤ ꯉꯁꯤ ꯄꯦꯟꯇꯤꯡ ꯀꯝꯄꯤꯇꯤꯁꯟ ꯑꯁꯤꯗ ꯄꯦꯔꯦꯟꯁ ꯑꯃ ꯑꯣꯏꯅ ꯑꯩꯈꯣꯏꯒꯤ ꯏꯇꯩꯃꯗꯒꯤ ꯋꯥꯍꯪ ꯈꯔꯗꯪ ꯍꯪꯖꯒꯦ꯫ ꯏꯇꯩꯃ, ꯑꯩꯈꯣꯏꯅ ꯉꯁꯤ ꯑꯩꯈꯣꯏ ꯅꯍꯥꯁꯤꯡꯁꯤꯅ ꯁꯨꯃꯥꯏꯅ ꯄꯦꯟꯇꯤꯡ ꯀꯝꯄꯤꯇꯤꯁꯟ ꯑꯃ ꯁꯤꯟꯕꯁꯦ, ꯁꯤꯒꯤ ꯃꯇꯥꯡꯁꯤꯗ ꯑꯩꯈꯣꯏ ꯏꯇꯩꯃꯗꯒꯤ ꯄꯦꯔꯦꯟꯁ ꯑꯃ ꯑꯣꯏꯅ ꯃꯣꯠ ꯈꯔꯗꯪ ꯊꯝꯕꯤꯔꯝꯃꯣ ꯏꯇꯩꯃ꯫ ꯑꯩꯈꯣꯏꯒꯤ ꯃꯍꯥꯔꯥꯕꯤꯒꯤ ꯌꯨꯠꯁꯤꯡꯅ ꯉꯁꯤ ꯑꯉꯥꯡꯁꯤꯡꯒꯤꯗꯃꯛꯇ ꯄꯦꯟꯇꯤꯡ ꯀꯝꯄꯤꯇꯤꯁꯟ ꯑꯃ ꯄꯥꯡꯊꯣꯛꯄꯤꯔꯤꯁꯦ, ꯁꯤꯁꯦ ꯑꯩꯈꯣꯏ ꯄꯦꯔꯦꯟꯁꯀꯤ ꯃꯥꯏꯀꯩꯗꯁꯨ ꯌꯥꯝ ꯅꯨꯡꯉꯥꯏꯖꯩ꯫ ꯑꯗꯨꯒ ꯁꯤꯟꯕꯤꯔ ꯂꯥꯡꯕꯤꯔꯤꯕ ꯌꯨꯠꯁꯤꯡꯗꯁꯨ ꯊꯥꯒꯠꯄ ꯐꯣꯡꯗꯣꯛꯆꯔꯤ꯫ ꯃꯌꯥꯝ ꯄꯨꯝꯅꯃꯛ ꯂꯣꯏꯅꯃꯛ ꯃꯤꯄꯨꯝ ꯈꯨꯗꯤꯡꯃꯛ ꯃꯅꯤꯄꯨꯔꯒꯤ ꯑꯣꯏꯅ ꯑꯋꯥꯕ ꯇꯥꯔꯕ ꯃꯇꯝꯁꯤꯗꯩꯗ ꯁꯤꯒꯨꯝꯕ ꯇꯪꯗꯨ ꯂꯩꯇꯥꯗꯅ ꯍꯤꯡꯉꯤꯕ ꯄꯨꯟꯁꯤ ꯃꯔꯛꯁꯤꯗꯩꯗ ꯁꯨꯃꯥꯏꯅ ꯑꯉꯥꯡꯁꯤꯡꯁꯤꯒꯤ ꯕ꯭ꯔꯦꯟꯁꯦ ꯈꯤꯇꯪꯗ ꯑꯣꯏꯔꯁꯨ ꯁꯥꯐꯅꯕ, ꯑꯗꯨꯒ ꯃꯣꯏꯒꯤ ꯀꯝꯄꯤꯇꯤꯁꯟ ꯈꯨꯗꯤꯡꯃꯛꯇ ꯃꯥꯏ ꯄꯥꯛꯄ ꯉꯝꯅꯕ ꯑꯩꯈꯣꯏꯒꯤ ꯂꯩꯀꯥꯏꯒꯤ ꯑꯣꯏꯅ ꯁꯨꯃꯥꯏꯅ ꯁꯤꯟꯖꯕ ꯁꯤꯁꯦ ꯑꯩꯈꯣꯏꯒꯤ ꯄꯦꯔꯦꯟꯁꯇꯒꯤ ꯍꯟꯅ ꯍꯟꯅ ꯊꯥꯒꯠꯆꯕ ꯐꯣꯡꯗꯣꯛꯆꯔꯤ꯫ ꯑꯗꯨꯒ ꯃꯇꯨꯡ ꯇꯥꯔꯛꯄꯗꯁꯨ ꯑꯗꯨꯝ ꯄꯥꯡꯊꯣꯛꯄ ꯉꯝꯅꯕ ꯍꯣꯠꯅꯕꯤꯌꯨꯅ ꯑꯩꯒꯤ ꯃꯥꯏꯀꯩꯗꯒꯤ ꯊꯝꯖꯒꯦ꯫ ꯑꯩ ꯑꯃꯨꯛ ꯃꯊꯪꯒꯤꯁꯤꯅ ꯑꯃꯨꯛ ꯑꯩꯈꯣꯏꯒꯤ ꯅꯨꯄꯥ ꯂꯛꯇꯒꯤ ꯈꯟꯒꯠꯆꯔꯒ ꯑꯃꯨꯛ ꯋꯥꯍꯪ ꯈꯔꯗꯪ ꯍꯪꯖꯒꯦ꯫ ꯄꯥꯕꯨꯡꯁꯦ, ꯑꯩꯅ ꯍꯪꯅꯤꯡꯕꯗꯤ ꯑꯩꯈꯣꯏꯒꯤ ꯉꯁꯤ ꯅꯍꯥꯁꯤꯡꯁꯤꯅ ꯄꯥꯏꯈꯠꯂꯛꯂꯤꯕ ꯁꯤꯒꯨꯝꯕ ꯄꯦꯟꯇꯤꯡ ꯀꯝꯄꯤꯇꯤꯁꯟ ꯀꯥꯏꯅ ꯄꯥꯏꯈꯠꯂꯛꯂꯤꯕ ꯏꯅꯤꯁꯤꯌꯦꯇꯤꯞꯁꯤꯗ ꯑꯩꯈꯣꯏꯒꯤ ꯏꯌꯥꯝꯕ ꯑꯃ ꯑꯣꯏꯅ, ꯄꯦꯔꯦꯟꯁ ꯑꯃ ꯑꯣꯏꯅ, ꯍꯥꯏꯗꯤ ꯁꯤꯗ ꯑꯩꯈꯣꯏꯅ ꯄꯥꯡꯊꯣꯛꯏꯕ, ꯑꯩꯈꯣꯏꯅ ꯁꯤꯜꯂꯤꯕ ꯀꯝꯄꯤꯇꯤꯁꯟ ꯑꯁꯤꯒꯤ ꯃꯇꯥꯡꯁꯤꯗ ꯃꯣꯠ ꯈꯔꯗꯪ ꯑꯣꯏꯁꯨ ꯊꯝꯕꯤꯅꯕ ꯍꯥꯏꯖꯔꯤ꯫ ꯑꯩꯗꯤ ꯉꯁꯤꯒꯤ ꯁꯤꯟꯕꯤ ꯂꯥꯡꯕꯤꯔꯤꯕ ꯏꯆꯤꯟ ꯏꯅꯥꯎ ꯈ꯭ꯋꯥꯏꯕꯨ ꯊꯥꯒꯠꯆꯔꯤ, ꯑꯗꯨꯛꯀꯤ ꯃꯇꯤꯛ ꯊꯥꯒꯠꯆꯔꯤ꯫ ꯃꯔꯝꯗꯤ ꯀꯩꯒꯤꯅꯣ ꯍꯥꯏꯕꯗ ꯑꯩꯁꯦ ꯉꯁꯤꯐꯥꯎꯗ ꯑꯩꯒꯤ ꯏꯆꯥꯅ ꯄꯔꯤꯈꯥ ꯊꯥꯕꯁꯦ ꯉꯁꯤꯐꯥꯎꯗ ꯃꯥꯁꯦ ꯄꯔꯤꯈꯥꯗ ꯄꯨꯛꯅꯤꯡ ꯆꯪꯕ꯭ꯔꯥ ꯆꯪꯗꯕ꯭ꯔꯥ ꯍꯥꯏꯕꯁꯤ ꯌꯦꯡꯕ ꯐꯪꯗꯦ, ꯆꯪꯕꯁꯨ ꯌꯥꯗꯕꯅꯤꯅ꯫ ꯑꯗꯨꯕꯨ ꯉꯁꯤꯗꯤ ꯑꯩꯈꯣꯏꯒꯤ ꯑꯥꯎꯠꯗꯣꯔ ꯑꯣꯏꯅ ꯇꯧꯔꯒ ꯑꯩꯈꯣꯏ ꯁꯥꯏꯠꯇ ꯂꯦꯞꯄꯒ ꯑꯗꯨꯝ ꯑꯉꯥꯡꯅ ꯀꯃꯥꯏꯅ ꯗ꯭ꯔꯣꯌꯤꯡ ꯌꯦꯛꯏ, ꯀꯃꯥꯏꯅ ꯇꯧꯏ, ꯄꯔꯤꯈꯥꯗ ꯃꯥꯒꯤ ꯏꯟꯇꯔꯦꯁ ꯂꯩꯕ꯭ꯔꯥ, ꯀꯃꯥꯏꯅ ꯇꯧꯏ, ꯋꯥꯔꯤ ꯋꯥꯇꯥꯏ ꯇꯧꯔꯒ ꯂꯩꯕ꯭ꯔꯥ ꯍꯥꯏꯕꯗꯣ, ꯑꯗꯨꯝꯕꯒꯤ ꯆꯥꯟꯁ ꯑꯃ ꯐꯪꯕꯁꯦ, ꯃꯁꯤꯒꯤꯗꯃꯛꯇ ꯑꯗꯨꯛꯀꯤ ꯃꯇꯤꯛ ꯍꯔꯥꯎꯏ꯫ ꯑꯩ ꯏꯁꯥꯃꯛꯐꯥꯎ ꯊꯕꯛ ꯂꯦꯞꯊꯣꯛꯑꯒ ꯃꯌꯥꯝꯅ ꯁꯤꯜꯂꯤꯁꯤꯗ ꯌꯥꯎꯖꯔꯤꯅꯤ꯫ ꯑꯗꯨꯅ ꯍꯥꯏꯅꯤꯡꯉꯥꯏ ꯂꯩꯇꯅ ꯊꯥꯒꯠꯂꯦ ꯍꯥꯏꯇꯥꯔꯦ ꯉꯁꯤ ꯃꯍꯥꯔꯥꯕꯤ ꯌꯪ ꯀ꯭ꯂꯕꯀꯤ ꯃꯦꯝꯕꯔꯁꯤꯡ, ꯑꯗꯩꯗꯤ ꯃꯔꯨꯑꯣꯏꯅ ꯁꯤꯒꯤ ꯊꯕꯛꯁꯤꯗ ꯆꯦꯟꯕꯤꯔꯤꯕ ꯏꯆꯤꯟ ꯏꯅꯥꯎꯁꯤꯡ ꯍꯥꯏꯅꯤꯡꯉꯥꯏ ꯂꯩꯇꯅ ꯊꯥꯒꯠꯂꯦ꯫ ꯑꯩꯒꯤ ꯑꯣꯏꯅꯗꯤ thank you very much. Thank you, thank you. ꯏꯕꯦꯝꯃ, ꯑꯩꯈꯣꯏ ꯉꯁꯤ ꯁꯤꯜꯂꯤꯕ ꯄꯦꯟꯇꯤꯡ ꯀꯝꯄꯤꯇꯤꯁꯟꯁꯤꯗ ꯃꯣꯠ ꯈꯔ ꯐꯣꯡꯗꯣꯛꯄꯤꯌꯨ꯫ ꯌꯥꯝ ꯅꯨꯡꯉꯥꯏ, ꯑꯉꯥꯡꯁꯤꯡꯁꯦ ꯁꯨꯃꯥꯏꯅ ꯀꯩꯅꯣ ꯇꯧꯕꯤꯔꯒ ꯃꯌꯥꯝ ꯃꯔꯛꯇ ꯇꯤꯜꯍꯟꯕꯤꯕ ꯁꯨꯃꯥꯏꯅ ꯇꯧꯕꯁꯦ ꯌꯥꯝ ꯅꯨꯡꯉꯥꯏ꯫ ꯉꯁꯤ ꯅꯣꯏꯅ ꯁꯨꯃꯥꯏꯅ ꯏꯈꯪ ꯈꯪꯍꯧꯗꯅꯀꯣ, ꯏꯈꯪ ꯈꯪꯍꯧꯗꯅ ꯁꯤꯟꯕ ꯁꯨꯃꯥꯏꯅ ꯄꯦꯟꯇꯤꯡ ꯀꯝꯄꯤꯇꯤꯁꯟꯁꯦ ꯌꯥꯝꯅ ꯀꯩꯅꯣ ꯇꯧꯋꯤ, ꯅꯨꯡꯉꯥꯏ꯫ ꯍꯥꯏꯗꯤ ꯁꯤ ꯅꯠꯇꯕ ꯑꯇꯣꯞꯄ ꯑꯥꯏꯇꯦꯝ ꯀꯌꯥ ꯑꯃꯁꯨ ꯇꯧꯔꯒꯗꯤ ꯈꯨꯡꯒꯪꯁꯤꯗ ꯂꯩꯔꯤꯕ ꯑꯉꯥꯡꯁꯤꯡꯁꯤꯅꯀꯣ, ꯍꯧꯔꯛꯂꯤꯕ ꯑꯉꯥꯡꯁꯤꯡꯁꯤꯒꯤ ꯌꯥꯝꯅ ꯇꯨꯡꯗ ꯃꯣꯏꯒꯤ ꯀꯩꯅꯣꯗ ꯈꯨꯗꯣꯡꯆꯥꯕ ꯍꯥꯏꯗꯤ ꯂꯩꯗꯅꯀꯣ, ꯀꯥꯟꯅꯕ ꯃꯌꯥꯝ ꯑꯃ ꯂꯥꯛꯄ ꯌꯥꯏ ꯍꯥꯏꯕꯒꯤ ꯊꯝꯖꯩ꯫ ꯑꯩꯈꯣꯏꯒꯤ ꯀꯩꯅꯣ ꯀꯝꯄꯤꯇꯤꯁꯟꯁꯦ ꯂꯣꯏꯁꯤꯜꯂꯛꯄꯒ ꯃꯔꯤ ꯂꯩꯅꯅ ꯑꯩꯈꯣꯏ ꯄ꯭ꯔꯥꯏꯖ ꯗꯤꯁꯇ꯭ꯔꯤꯕ꯭ꯌꯨꯁꯟꯒꯤ ꯃꯇꯝꯗꯣ ꯑꯃꯨꯛ ꯌꯧꯁꯤꯜꯂꯛꯑꯦ꯫ ꯑꯗꯣ ꯄ꯭ꯔꯥꯏꯖꯁꯦ ꯌꯦꯟꯊꯣꯛꯅꯕ ꯁꯦꯝ ꯁꯥꯕ ꯂꯣꯏꯖꯔꯦ꯫ ꯑꯩꯈꯣꯏ ꯄ꯭ꯔꯥꯏꯖ ꯌꯦꯟꯊꯣꯛꯄ ꯍꯧꯔꯅꯤ꯫ ꯍꯥꯌꯔ ꯀ꯭ꯂꯥꯁꯀꯤ ꯑꯃꯨꯛ ꯍꯧꯗꯣꯔꯦꯀꯣ꯫ ꯀ꯭ꯂꯥꯁ 7ꯗꯒꯤꯅ ꯃꯊꯛꯇ ꯂꯩꯕꯈꯩ ꯂꯣꯏ ꯌꯥꯔꯦ꯫ ꯑꯣꯄꯟ ꯑꯣꯏꯔꯦ ꯍꯧꯖꯤꯛ꯫ ꯑꯗꯨ ꯁꯤꯗ ꯂꯩꯁꯤꯡ ꯌꯥꯝꯗꯦ, ꯀꯩꯅꯣ ꯍꯥꯌꯔ ꯀ꯭ꯂꯥꯁꯀꯤꯗꯤ꯫ ꯁꯤꯗ ꯂꯩꯔꯤꯁꯤ ꯅꯨꯄꯥꯈꯩ ꯁꯤ ꯂꯩꯔꯦ꯫ ꯑꯗꯨꯒ ꯅꯨꯄꯤꯒꯤꯅ ꯁꯤꯗ ꯂꯩ ꯀ꯭ꯂꯥꯁꯀꯤꯅꯤꯀꯣ꯫ ꯍꯧꯖꯤꯛ ꯂꯦꯝꯍꯧꯔꯤ ꯀꯥꯡꯕꯨꯁꯦ ꯉꯁꯥꯏ ꯑꯉꯥꯡꯈꯩꯒꯤ ꯂꯣꯏ ꯂꯣꯏꯈ꯭ꯔ ꯃꯇꯨꯡꯗ ꯍꯧꯖꯤꯛ ꯍꯥꯌꯔ ꯀ꯭ꯂꯥꯁꯀꯤ ꯍꯧꯔꯤꯅꯤ꯫ ꯃꯤꯡ ꯑꯝꯇ ꯍꯥꯏꯔꯣꯅꯦ꯫ ꯁꯣꯈꯥꯏꯕꯝ ꯖꯣꯇꯤꯟ꯫ ꯀ꯭ꯂꯥꯁ ꯀꯌꯥ? 11꯫ ꯀꯩꯅꯣ ꯌꯦꯛꯇꯣꯏꯁꯦ? ꯀꯩ ꯍꯥꯏꯅꯤ, ꯍꯧꯖꯤꯛ ꯂꯥꯟ ꯇꯥꯟꯅꯕꯗꯒꯤ ꯑꯩꯈꯣꯏ ꯂꯝꯗ ꯃꯥꯡꯉꯛꯄ ꯈꯣꯠꯂꯛꯄ ꯑꯗꯨꯗꯒꯤ ꯈꯔ ꯌꯦꯛꯀꯦ꯫ ꯃꯤꯡ ꯑꯝꯇ ꯍꯥꯏꯔꯝꯃꯣ꯫ ꯂꯩꯃꯄꯣꯛꯄꯝ ꯌꯣꯍꯦꯟꯕ꯫ ꯀ꯭ꯂꯥꯁ ꯀꯌꯥꯅꯣ? ꯀ꯭ꯂꯥꯁ 9꯫ ꯀꯩꯅꯣ ꯌꯦꯛꯇꯣꯏꯁꯦ? ꯒ꯭ꯂꯣꯕꯦꯜ ꯋꯥꯔꯃꯤꯡꯒꯤ꯫ ꯃꯤꯡ, ꯃꯤꯡ꯫ ꯂꯩꯉꯥꯛꯄꯝ ꯁꯇꯤꯁ꯫ ꯀ꯭ꯂꯥꯁ ꯀꯌꯥꯅꯣ? ꯀ꯭ꯂꯥꯁ ꯃꯤꯡ ꯍꯥꯏꯔꯣ꯫ ꯂꯩꯁꯦꯝꯕꯝ ꯁꯅꯥꯊꯣꯏ꯫ ꯀ꯭ꯂꯥꯁ ꯀꯌꯥꯅꯣ? 8꯫ ꯅꯥꯎꯔꯦꯝ ꯀꯤꯁꯟ꯫ ꯀ꯭ꯂꯥꯁ ꯀꯌꯥꯅꯣ? 8꯫ ꯁꯥꯔ ꯁꯨꯅꯥꯝ, ꯀ꯭ꯂꯥꯁ 9꯫ Global warming ꯌꯥꯝ꯫ ꯑꯣꯀꯦ꯫ ꯅꯪꯗꯤ? ꯃꯤꯡ ꯑꯝꯇ ꯍꯥꯏꯔꯣ꯫ ꯀ꯭ꯂꯥꯁ ꯀꯌꯥꯅꯣ? ꯀꯩ ꯌꯦꯛꯇꯣꯏꯅꯣ? ꯈꯪꯗꯦꯗ꯫ ꯀꯩꯀꯩ ꯊꯤꯝ ꯄꯤꯒꯦ? ꯊꯤꯝ ꯄꯤꯗ꯭ꯔꯣ ꯅꯣꯏꯒꯤꯗ? ꯒ꯭ꯂꯣꯕꯦꯜ ꯋꯥꯔꯃꯤꯡ ꯀꯩꯀꯥ ꯄꯤꯕ꯭ꯔꯥ? ꯑꯗꯨ ꯄꯤꯔꯝꯃꯦ꯫ ꯃꯤꯡ ꯍꯥꯏꯔꯣ꯫ ꯀ꯭ꯂꯥꯁ ꯀꯌꯥꯅꯣ? 10꯫ ꯀꯩꯅꯣ ꯅꯌꯥ ꯍꯥꯏꯒꯠꯂꯤꯗꯨꯅ? ꯀꯩ ꯌꯦꯛꯇꯣꯏꯅꯣ? ꯗ꯭ꯔꯒ ꯑꯦꯕ꯭ꯌꯨꯁꯀꯤ ꯃꯇꯥꯡꯗ ꯌꯦꯛꯀꯦ꯫ ꯑꯣꯀꯦ꯫ ꯃꯤꯡ, ꯃꯤꯡ꯫ ꯖꯣꯏꯁ꯭ꯔꯤ꯫ ꯀ꯭ꯂꯥꯁ ꯀꯌꯥꯅꯣ? 10꯫ 10꯫ ꯀꯩ ꯌꯦꯛꯇꯣꯏꯅꯣ? ꯋꯥꯔ ꯑꯣꯟ ꯗ꯭ꯔꯒꯁ꯫ ꯐꯖꯩ꯫ ꯃꯤꯡ ꯍꯥꯏꯔꯣ꯫ ꯅꯦꯍꯥ꯫ ꯀ꯭ꯂꯥꯁ ꯀꯌꯥ? 9꯫ ꯀꯩ ꯌꯦꯛꯇꯣꯏꯅꯣ? Global warming. ꯅꯪꯗꯤ ꯀ꯭ꯂꯥꯁ ꯀꯌꯥꯅꯣ? 7꯫ ꯃꯤꯡꯗꯤ? ꯂꯩꯀꯨꯖꯝ ꯑꯦꯝꯕꯤꯆꯟ꯫ ꯀꯩ ꯌꯦꯛꯀꯦ ꯈꯜꯂꯤꯅꯣ?